ꯏꯂꯦꯛꯁꯟ ꯀꯣꯗ ꯑꯣꯐ ꯀꯟꯗꯛ ꯃꯃꯥꯡꯗ ꯍꯥꯌꯔ ꯁꯦꯀꯦꯟꯗꯔꯤ ꯁ꯭ꯀꯨꯜꯒꯤ ꯔꯤꯒꯨꯂꯔ ꯇꯥꯔꯕ ꯑꯣꯖꯥꯁꯤꯡꯒꯤ ꯄꯣꯁꯇꯤꯡ ꯑꯣꯔꯗꯔ ꯊꯣꯛꯀꯗꯕꯅꯤ, ꯊꯥ 10 ꯍꯦꯟꯕꯒꯤ ꯇꯣꯂꯣꯞ ꯐꯪꯍꯜꯂꯨ, ꯅꯠꯇ꯭ꯔꯕꯗꯤ ꯁꯤꯖ ꯋꯥꯛ ꯁ꯭ꯇ꯭ꯔꯥꯏꯛ ꯆꯠꯊꯔꯒꯅꯤ ꯍꯥꯏꯔꯤ꯫ ꯉꯁꯤ ꯕꯥꯕꯨꯄꯥꯔꯥꯒꯤ ꯑꯣꯜ ꯁꯦꯀ꯭ꯔꯦꯇꯔꯤꯌꯦꯠ ꯃꯄꯥꯗ ꯌꯥꯝꯂꯕ ꯍꯥꯌꯔ ꯁꯦꯀꯦꯟꯗꯔꯤ ꯂꯦꯛꯆꯔꯔ ꯀꯌꯥꯅ ꯏꯂꯦꯛꯁꯟ ꯀꯣꯗ ꯑꯣꯐ ꯀꯟꯗꯛ ꯆꯠꯅꯒꯗꯕ ꯄꯨꯡꯐꯝ ꯌꯧꯔꯛꯇ꯭ꯔꯤꯉꯩꯗ ꯑꯣꯖꯥꯁꯤꯡꯅ ꯇꯥꯜꯂꯤꯕ ꯗꯤꯃꯥꯟ ꯂꯩꯉꯥꯛꯅ ꯄꯤꯒꯗꯕꯅꯤ ꯍꯥꯏꯅ ꯑꯦꯖꯨꯀꯦꯁꯟ ꯃꯤꯅꯤꯁꯇꯔ ꯑꯃꯁꯨꯡ ꯆꯤꯐ ꯃꯤꯅꯤꯁꯇꯔꯗ ꯃꯦꯃꯣꯔꯦꯟꯗꯝ ꯄꯤꯁꯤꯟꯈꯤ꯫ ꯃꯦꯃꯣꯔꯦꯟꯗꯝ ꯄꯤꯁꯤꯟꯕ ꯂꯥꯛꯈꯤꯕ ꯑꯣꯖꯥꯁꯤꯡꯒꯤ ꯃꯔꯛꯇꯒꯤ ꯐꯣꯡꯗꯣꯔꯛꯄꯗ ꯄꯨꯟꯅ ꯍꯥꯌꯔ ꯁꯦꯀꯦꯟꯗꯔꯤ ꯂꯦꯛꯆꯔꯔ 602 ꯍꯧꯈꯤꯕ ꯆꯍꯤ 2023ꯒꯤ ꯖꯅꯋꯥꯔꯤ 8ꯗ ꯔꯤꯒꯨꯂꯔꯥꯏꯖꯦꯁꯟ ꯑꯣꯔꯗꯔ ꯊꯣꯛꯈ꯭ꯔꯕꯁꯨ ꯉꯁꯤ ꯐꯥꯎꯕ ꯄꯣꯁꯇꯤꯡ ꯑꯣꯔꯗꯔ ꯊꯣꯛꯇꯅ ꯑꯃꯗꯤ ꯇꯣꯂꯣꯞ ꯄꯤꯕꯤꯗꯅ ꯊꯝꯂꯤ꯫ ꯑꯣꯖꯥꯁꯤꯡꯕꯨ ꯐꯤꯕꯝ ꯑꯁꯤꯗ ꯃꯇꯝ ꯀꯌꯥꯝ ꯀꯨꯏꯅ ꯊꯝꯕꯤꯒꯗꯧꯔꯤꯕꯅꯣ? ꯑꯊꯨꯕ ꯃꯇꯝꯗ ꯑꯣꯖꯥꯁꯤꯡꯒꯤ ꯗꯤꯃꯥꯟ ꯄꯤꯒꯗꯕꯅꯤ, ꯅꯠꯇ꯭ꯔꯕꯗꯤ ꯊꯕꯛ ꯂꯦꯞꯄꯒꯤ ꯈꯣꯡꯖꯪ ꯆꯠꯊꯔꯒꯅꯤ ꯍꯥꯏꯕ ꯋꯥꯐꯝꯁꯨ ꯐꯣꯡꯗꯣꯛꯈꯤ꯫ ꯔꯤꯒꯨꯂꯔ ꯑꯣꯖꯥ ꯑꯦꯝꯄ꯭ꯂꯣꯌꯤ ꯑꯃ ꯑꯣꯏꯔꯒꯗꯤ MGL ꯗꯔꯀꯥꯔ ꯂꯩ꯫ ꯑꯩꯈꯣꯏ MGL ꯇꯥꯟꯅꯕ ꯌꯥꯗ꯭ꯔꯦ ꯍꯧꯖꯤꯛꯁꯦ꯫ ꯃꯔꯝꯗꯤ ꯑꯩꯈꯣꯏꯒꯤ ꯑꯄꯣꯏꯟꯠꯃꯦꯟꯠ ꯊꯣꯛꯇ꯭ꯔꯦ꯫ ꯑꯩꯈꯣꯏꯒꯤ ꯃꯤꯡꯒ ꯂꯣꯏꯅꯅ ꯊꯣꯛꯀꯗꯕ ꯑꯄꯣꯏꯟꯠꯃꯦꯟꯠꯗꯨ ꯊꯣꯛꯄꯤꯔꯛꯇ꯭ꯔꯕꯅꯤꯅ ꯁꯔꯀꯥꯔꯅ ꯑꯩꯈꯣꯏ ꯍꯧꯖꯤꯛ ꯇꯣꯂꯣꯞ ꯇꯥꯟꯅꯕ ꯌꯥꯗ꯭ꯔꯦ꯫ ꯑꯗꯨꯅ ꯃꯔꯝ ꯑꯣꯏꯔꯒ ꯉꯁꯤ ꯑꯩꯈꯣꯏ ꯁꯤꯗ ꯄꯨꯜꯂꯤꯕ ꯑꯣꯖꯥ ꯃꯌꯥꯝꯁꯤꯡꯁꯦ ꯑꯩꯈꯣꯏ ꯇꯣꯂꯣꯞ ꯐꯪꯅꯤꯡꯉꯦ꯫ ꯁꯦꯡꯅ ꯍꯥꯏꯔꯕꯗ ꯑꯩꯈꯣꯏ ꯋꯥꯔꯦ꯫ ꯑꯩꯈꯣꯏꯒꯤ ꯑꯄꯣꯏꯟꯠꯃꯦꯟꯠ ꯊꯣꯛꯄꯤꯌꯨ꯫ ꯑꯄꯣꯏꯟꯠꯃꯦꯟꯠ ꯊꯣꯛꯑꯒ MGL ꯇꯥꯟꯅꯕ ꯌꯥꯍꯟꯕꯤꯌꯨ꯫ MGL ꯇꯥꯟꯅꯔꯒ ꯑꯩꯈꯣꯏꯒꯤ ꯇꯣꯂꯣꯞꯁꯦ ꯑꯊꯨꯕ ꯃꯇꯝꯗ ꯐꯪꯉꯒ ꯍꯥꯟꯅꯗꯒꯤ ꯍꯧꯅ ꯁꯔꯀꯥꯔꯒꯤ ꯑꯦꯝꯄ꯭ꯂꯣꯌꯤ ꯑꯃꯅꯦ ꯍꯥꯏꯔꯒ ꯑꯩꯈꯣꯏ ꯗ꯭ꯌꯨꯇꯤ ꯇꯧꯔꯒꯁꯨ ꯂꯥꯛꯆꯔꯤ꯫ ꯍꯧꯖꯤꯛꯁꯨ ꯑꯩꯈꯣꯏ ꯗ꯭ꯌꯨꯇꯤ ꯇꯧꯖꯒꯦ꯫ ꯑꯩꯈꯣꯏꯒꯤ ꯇꯣꯂꯣꯞꯁꯦ ꯐꯪꯍꯜꯂꯀꯥꯟꯗ ꯑꯩꯈꯣꯏꯒꯤ ꯑꯋꯥꯕ ꯃꯌꯥꯝꯁꯦ, ꯑꯣꯖꯥ ꯉꯁꯤ ꯄꯨꯜꯂꯤꯕ ꯑꯋꯥꯕ ꯃꯌꯥꯝꯁꯤꯒꯤ ꯑꯋꯥꯕꯁꯦ ꯀꯣꯛꯍꯟꯕꯤꯌꯨ ꯁꯔꯀꯥꯔꯗ꯫ ꯑꯩꯈꯣꯏꯒꯤ ꯑꯋꯥꯕꯁꯦ ꯆꯞ ꯆꯥꯅ ꯃꯔꯤ ꯂꯩꯅꯕ ꯑꯣꯊꯣꯔꯤꯇꯤꯁꯤꯡꯅ ꯈꯪꯕꯤꯌꯨ꯫ ꯃꯁꯤ ꯈꯪꯕꯤꯗ꯭ꯔꯒꯗꯤ ꯃꯈꯥ ꯇꯥꯅ ꯑꯣꯖꯥꯁꯤꯡꯁꯦ ꯈꯣꯡꯖꯪ ꯃꯌꯥꯝ ꯑꯃ ꯆꯪꯁꯤꯜꯂꯛꯄ ꯌꯥꯏ, ꯁꯤꯖ ꯋꯥꯛ ꯇꯧꯔꯛꯄ ꯌꯥꯏ꯫ ꯍꯥꯟꯅꯗꯒꯤ ꯍꯧꯅ ꯑꯩꯈꯣꯏ ꯊꯕꯛ ꯈꯨꯗꯤꯡꯃꯛꯇ ꯊꯋꯥꯏ ꯍꯛꯆꯥꯡ ꯌꯥꯎꯅ ꯕꯦꯁ ꯂꯦꯚꯦꯜꯗ ꯍꯣꯠꯅꯖꯔꯛꯏ, ꯀꯣꯟꯅꯁꯨ ꯍꯣꯠꯅꯖꯒꯦ ꯍꯥꯏꯕ ꯋꯥꯐꯝꯁꯤꯁꯨ ꯊꯝꯖꯒꯦ꯫ ꯑꯗꯨꯒ ꯀꯔꯤꯒꯨꯝꯕ ꯇꯧꯕꯤꯔꯛꯇ꯭ꯔꯒꯗꯤ ꯑꯣꯖꯥꯁꯤꯡꯒꯤ ꯑꯣꯏꯕ ꯔꯥꯏꯠ ꯆꯞ ꯆꯥꯅ ꯄꯥꯡꯊꯣꯔꯛꯄ ꯌꯥꯏ꯫ ꯑꯩꯈꯣꯏꯒꯤ ꯍꯛ ꯃꯠꯄꯒꯤꯗꯃꯛꯇ ꯆꯞ ꯃꯥꯟꯅꯕ ꯈꯣꯡꯊꯥꯡ ꯑꯃꯗ ꯑꯩꯈꯣꯏ ꯃꯈꯜ ꯃꯈꯥ ꯀꯌꯥꯒꯤ ꯇꯣꯉꯥꯟ ꯇꯣꯉꯥꯟꯕ ꯈꯣꯡꯊꯥꯡ ꯆꯪꯁꯤꯜꯂꯛꯄ ꯌꯥꯏ ꯍꯥꯏꯕ ꯋꯥꯐꯝꯁꯤꯁꯨ ꯑꯩꯈꯣꯏ ꯑꯣꯊꯣꯔꯤꯇꯤꯁꯤꯡꯗ ꯄꯨꯛꯅꯤꯡ ꯆꯤꯡꯁꯤꯟꯖꯔꯤ꯫